ꯉꯁꯤ ꯐꯣꯡꯈꯤꯕ ꯆꯦꯐꯣꯡꯁꯤꯡꯗꯒꯤ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯄꯥꯎꯁꯤꯡ ꯈꯣꯝꯒꯠꯆꯔꯀꯥꯟꯗ ꯃꯌꯥꯝꯗ ꯇꯦꯟꯇꯛꯅ ꯑꯍꯥꯟꯕ ꯑꯣꯏꯅ ꯁꯤꯌꯔ ꯇꯧꯖꯒꯦ꯫ ꯑꯍꯥꯟꯕꯗ, ꯑꯉꯥꯡꯁꯤꯡꯒꯤ ꯐ꯭ꯔꯤ ꯍꯥꯔꯠ ꯁꯔꯖꯔꯤ ꯀꯦꯝꯞ ꯄꯥꯡꯊꯣꯛꯀꯗꯧꯔꯤ꯫ Healing Little Heart, HLH United Kingdom Indian Branch ꯑꯃꯁꯨꯡ ꯃꯅꯤꯄꯨꯔ ꯍꯥꯔꯠ ꯐꯥꯎꯟꯗꯦꯁꯟ ꯑꯃꯗꯤ ꯁ꯭ꯀꯥꯏ ꯍꯣꯁꯄꯤꯇꯥꯜꯅ ꯄꯨꯟꯅ ꯁꯤꯟꯗꯨꯅ ꯑꯉꯥꯡꯁꯤꯡꯒꯤ ꯆꯌꯣꯜ ꯑꯃꯒꯤ ꯑꯣꯏꯕ free children's heart surgery camp ꯑꯃ ꯄꯥꯡꯊꯣꯛꯀꯗꯧꯔꯤ꯫ ꯐ꯭ꯔꯤ ꯍꯥꯔꯠ ꯁꯔꯖꯔꯤ ꯀꯦꯝꯞ ꯑꯁꯤ ꯆꯠꯂꯤꯕ ꯀꯨꯝꯖꯥ ꯑꯁꯤꯒꯤ ꯑꯦꯄ꯭ꯔꯤꯜ 4ꯗꯒꯤ ꯍꯧꯔꯒ 10 ꯐꯥꯎꯕ ꯄꯥꯡꯊꯣꯛꯀꯅꯤ ꯍꯥꯏꯔꯤ꯫ ꯂꯣꯏꯅꯅ ꯐ꯭ꯔꯤ ꯀꯦꯝꯞ ꯑꯁꯤꯒꯤ ꯔꯦꯖꯤꯁꯇ꯭ꯔꯦꯁꯟ ꯍꯌꯦꯡꯗꯒꯤ ꯍꯧꯔꯒ ꯃꯊꯪ ꯊꯥꯒꯤ 27 ꯐꯥꯎꯕ ꯆꯠꯊꯒꯅꯤ꯫ ꯍꯥꯏꯔꯤꯕ ꯀꯦꯝꯞ ꯑꯁꯤꯒꯤꯗꯃꯛ ꯈꯟꯒꯠꯂꯕ ꯑꯉꯥꯡꯁꯤꯡꯗ ꯐ꯭ꯔꯤ OPD ꯑꯃꯁꯨꯡ ꯐ꯭ꯔꯤ ꯏꯀꯣꯒꯤ ꯈꯨꯗꯣꯡꯆꯥꯕ ꯄꯤꯒꯅꯤ꯫ ꯀꯦꯝꯞ ꯑꯁꯤꯒꯤꯗꯃꯛ ꯗꯦꯜꯂꯤ ꯑꯃꯁꯨꯡ ꯃꯨꯝꯕꯥꯏꯗ ꯕꯦꯁ ꯇꯧꯕ ꯍꯤꯂꯤꯡ ꯂꯤꯇꯜ ꯍꯥꯔꯠ, HLHꯀꯤ ꯁ꯭ꯄꯦꯁꯤꯌꯦꯂꯤꯁ 10ꯒꯤ ꯇꯤꯝ ꯑꯃ ꯑꯦꯄ꯭ꯔꯤꯜ 3ꯗ ꯏꯝꯐꯥꯜꯗ ꯊꯨꯡꯂꯔꯒꯅꯤ ꯍꯥꯏꯔꯤ ꯍꯥꯏꯅꯁꯨ ꯄꯥꯎ ꯑꯁꯤꯅ ꯃꯈꯥ ꯇꯥꯔꯤ꯫ ꯃꯈꯥ ꯆꯠꯊꯔꯛꯄ ꯑꯣꯏꯅ ꯃꯌꯥꯝ ꯉꯁꯥꯏ ꯑꯌꯨꯛꯀꯤ ꯑꯉꯟꯕ ꯆꯦꯐꯣꯡꯁꯤꯡꯗꯒꯤ ꯂꯧꯈꯠꯆꯔꯀꯥꯟꯗꯁꯨ ꯍꯥꯞꯆꯈ꯭ꯔꯕ ꯄꯥꯎ ꯑꯃ ꯑꯃꯨꯛ ꯍꯟꯅ ꯃꯌꯥꯝꯗ ꯁꯤꯌꯔ ꯇꯧꯖꯒꯦ꯫ ꯑꯇꯣꯞꯄ ꯆꯦꯐꯣꯡ ꯑꯃꯗꯅ ꯑꯁꯨꯝꯅ ꯐꯣꯡꯂꯤ, ꯄꯨꯂꯤꯁ ꯁ꯭ꯇꯦꯁꯟꯗ ꯆꯍꯤ ꯅꯧꯔꯤꯕꯤ ꯅꯨꯄꯤ ꯃꯆꯥ ꯑꯃ ꯅꯤꯀꯥ ꯁꯣꯟꯈꯤꯕꯒꯤ ꯊꯧꯗꯣꯛ ꯊꯤꯒꯠꯅꯕ ꯀꯣꯔꯠꯅ ꯈꯪꯍꯟꯈ꯭ꯔꯦ꯫ ꯍꯧꯈꯤꯕ ꯏꯪ 2017ꯀꯤ ꯁꯦꯞꯇꯦꯝꯕꯔ 30ꯗ ꯊꯧꯕꯥꯜꯒꯤ ꯋꯨꯃꯦꯟ ꯄꯨꯂꯤꯁ ꯁ꯭ꯇꯦꯁꯟꯒꯤ SI Kiran Devi ꯑꯃꯁꯨꯡ SI ꯍꯦꯃꯣꯂꯇꯥ ꯗꯦꯕꯤ ꯑꯅꯤꯅ ꯃꯁꯥꯒꯤ ꯆꯍꯤ 14ꯔꯣꯝꯇ ꯉꯥꯏꯔꯤꯕꯤ ꯊꯧꯕꯥꯜ ꯗꯤꯁꯇ꯭ꯔꯤꯛꯀꯤ ꯀꯤꯌꯥꯝ ꯂꯩꯇꯥꯟꯄꯣꯛꯇꯒꯤ ꯆꯍꯤ ꯅꯧꯔꯤꯕꯤ ꯅꯨꯄꯤ ꯃꯆꯥ ꯑꯃꯕꯨ ꯂꯣꯀꯦꯜ ꯃꯧꯂꯨꯕꯤ ꯑꯃ ꯀꯧꯗꯨꯅ ꯄꯨꯂꯤꯁ ꯁ꯭ꯇꯦꯁꯟ ꯑꯁꯤꯗ ꯃꯁꯥꯒꯤ ꯆꯍꯤ 25ꯔꯣꯝ ꯁꯨꯔꯕ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯀꯤꯌꯥꯝꯒꯩ ꯑꯋꯥꯡ ꯂꯩꯀꯥꯏꯗꯒꯤ MD Sabir ꯑꯍꯃꯗ ꯑꯄꯣꯛꯄ MD ꯅꯔꯁꯤꯔ ꯑꯂꯤꯗ ꯅꯤꯀꯥ ꯁꯣꯟꯗꯨꯅ ꯂꯨꯍꯣꯡꯊꯣꯛꯈꯤꯕꯒꯤ ꯊꯧꯗꯣꯛ ꯅꯧꯍꯧꯅꯅ ꯊꯧꯕꯥꯜ ꯄꯨꯂꯤꯁ ꯁ꯭ꯇꯦꯁꯟꯒꯤ ꯑꯣꯐꯤꯁꯔ ꯏꯟꯆꯥꯔꯖꯅ ꯊꯤꯒꯠꯅꯕ ꯑꯃꯗꯤ ꯍꯥꯏꯔꯤꯕ ꯀꯦꯁ ꯑꯁꯤꯕꯨ ꯊꯧꯕꯥꯜ ꯄꯨꯂꯤꯁ ꯁ꯭ꯇꯦꯁꯟꯒꯤ SPꯅ ꯃꯣꯅꯤꯇꯔ ꯇꯧꯅꯕ ꯁ꯭ꯄꯦꯁꯤꯌꯦꯜ ꯀꯣꯔꯠ ꯄꯣꯛꯁꯣ ꯊꯧꯕꯥꯜꯅ ꯃꯔꯤ ꯂꯩꯅꯕꯁꯤꯡꯗ ꯈꯪꯍꯟꯈ꯭ꯔꯦ꯫ ꯊꯧꯕꯥꯜ ꯗꯤꯁꯇ꯭ꯔꯤꯛꯀꯤ ꯈꯥꯉꯕꯣꯛꯇ ꯂꯩꯕ ꯁ꯭ꯄꯦꯁꯤꯌꯦꯜ ꯀꯣꯔꯠ ꯄꯣꯛꯁꯣ ꯊꯧꯕꯥꯜꯒꯤ ꯖꯖ A ꯅꯧꯇꯨꯅꯦꯁꯣꯔꯤ ꯗꯦꯕꯤꯅ Protection of Children from Sexual Offence Act 2012ꯀꯤ ꯃꯈꯥꯗ ꯂꯧꯈꯠꯂꯛꯄ ꯇꯣꯉꯥꯟ ꯇꯣꯉꯥꯟꯕ ꯁꯦꯛꯁꯟꯁꯤꯡꯒꯤ ꯃꯇꯨꯡ ꯏꯟꯅ ꯄꯥꯏꯈꯠꯂꯛꯄ Trial C Case Number 1 of 2021ꯒꯤ ꯃꯈꯥꯗ ꯍꯧꯈꯤꯕ ꯏꯪ 2017ꯀꯤ ꯁꯦꯞꯇꯦꯝꯕꯔ 30ꯗ ꯃꯁꯥꯒꯤ ꯆꯍꯤ 14 ꯔꯣꯝꯇ ꯉꯥꯏꯔꯤꯕꯤ ꯆꯍꯤ ꯅꯧꯔꯤꯕꯤ ꯅꯨꯄꯤ ꯃꯆꯥ ꯑꯃꯕꯨ ꯂꯣꯀꯦꯜ ꯃꯧꯔꯨꯕꯤ ꯀꯧꯗꯨꯅ ꯅꯤꯀꯥ ꯁꯣꯜꯂꯒ ꯂꯨꯍꯣꯡꯈꯤꯕꯒꯤ ꯃꯇꯥꯡꯗ ꯊꯤꯒꯠꯅꯕ ꯉꯁꯤ ꯐꯝꯈꯤꯕ ꯁ꯭ꯄꯦꯁꯦꯜ ꯀꯣꯔꯠ ꯄꯣꯛꯁꯣ ꯊꯧꯕꯥꯜꯅ ꯍꯨꯀꯨꯝ ꯊꯣꯛꯈꯤꯕꯅꯤ꯫ ꯃꯁꯥꯒꯤ ꯆꯍꯤ 14 ꯔꯣꯝꯇ ꯉꯥꯏꯔꯤꯕꯤ ꯊꯧꯕꯥꯜ ꯗꯤꯁꯇ꯭ꯔꯤꯛꯀꯤ ꯃꯅꯨꯡ ꯆꯟꯕ ꯊꯧꯕꯥꯜ ꯄꯨꯂꯤꯁ ꯁ꯭ꯇꯦꯁꯟꯅ ꯀꯣꯟꯕ ꯀꯤꯌꯥꯝ ꯂꯩꯇꯥꯟꯄꯣꯛꯇꯒꯤ ꯅꯨꯄꯤ ꯃꯆꯥ ꯑꯁꯤꯅ ꯀꯣꯔꯠꯇ ꯋꯥꯀꯠꯂꯛꯄꯒꯤ ꯃꯇꯨꯡ ꯏꯟꯅ, ꯃꯍꯥꯛ ꯍꯧꯈꯤꯕ ꯏꯪ 2016ꯇ ꯃꯣꯏꯖꯤꯡ ꯍꯥꯏ ꯁ꯭ꯀꯨꯜꯗ ꯀ꯭ꯂꯥꯁ 6 ꯐꯥꯎꯕꯗꯪ ꯃꯍꯩ ꯇꯝꯍꯧꯏ꯫ ꯍꯧꯈꯤꯕ ꯏꯪ 2017ꯀꯤ ꯃꯥꯔꯆ ꯊꯥꯗ ꯃꯍꯥꯛꯀꯤ ꯑꯄꯣꯛꯄꯒꯤ ꯃꯣꯕꯥꯏꯜ ꯐꯣꯟꯗ ꯁꯛꯈꯪꯗꯕ ꯃꯤꯑꯣꯏ ꯑꯃꯅ ꯇꯦꯂꯤꯐꯣꯟ ꯇꯧꯔꯛꯄꯗꯒꯤ ꯃꯍꯥꯛꯅ ꯄꯥꯏꯈꯤ꯫ ꯑꯗꯨꯒ ꯐꯣꯟ ꯇꯧꯔꯛꯂꯤꯕ ꯃꯤꯑꯣꯏ ꯑꯗꯨ ꯀꯅꯥꯅꯣ, ꯀꯔꯤ ꯍꯥꯏꯕꯤꯒꯗꯕꯅꯣ ꯍꯥꯏꯅ ꯍꯪꯕꯗ ꯃꯤꯑꯣꯏ ꯑꯗꯨꯅ ꯃꯍꯥꯛꯀꯤ ꯃꯁꯛ ꯃꯃꯤꯡ ꯇꯥꯛꯊꯣꯛꯈꯤꯗꯦ꯫ ꯃꯗꯨꯒꯤ ꯃꯇꯨꯡꯗꯒꯤ ꯍꯥꯏꯔꯤꯕ ꯃꯣꯕꯥꯏꯜ ꯐꯣꯟ ꯑꯗꯨꯗ ꯇꯣꯉꯥꯟ ꯇꯣꯉꯥꯟꯕ ꯃꯤꯁ ꯀꯣꯜ ꯀꯌꯥ ꯇꯠꯇꯅ ꯂꯥꯛꯈꯤ꯫ ꯃꯍꯥꯛꯀꯤ ꯑꯄꯣꯛꯄꯅ ꯑꯌꯨꯛꯀꯤ ꯃꯇꯝꯗ ꯊꯕꯛ ꯆꯠꯂꯨꯔꯒ ꯅꯨꯡꯊꯤꯜ ꯍꯜꯂꯛꯄ ꯃꯇꯝꯗ ꯃꯣꯕꯥꯏꯜ ꯐꯣꯟ ꯑꯁꯤꯗ ꯁꯛꯈꯪꯗꯕ ꯃꯤꯑꯣꯏꯁꯤꯅ ꯍꯥꯏꯔꯤꯕ ꯃꯣꯕꯥꯏꯜ ꯐꯣꯟꯁꯤꯗ ꯇꯠꯇꯅ ꯐꯣꯟ ꯇꯧꯔꯛꯈꯤ꯫ ꯂꯣꯏꯅꯅ ꯃꯍꯥꯛꯄꯨ ꯅꯨꯃꯤꯗꯥꯡꯒꯤ ꯄꯨꯡ 8 ꯔꯣꯝ ꯇꯥꯕ ꯃꯇꯝꯗ ꯃꯍꯥꯛꯀꯤ ꯌꯨꯝꯗꯒꯤ ꯊꯣꯛꯂꯛꯅꯕ ꯈꯪꯍꯜꯂꯛꯈꯤ꯫ ꯀꯔꯤꯒꯨꯝꯕ ꯊꯣꯛꯂꯛꯇ꯭ꯔꯕꯗꯤ ꯃꯍꯥꯛꯀꯤ ꯌꯨꯝꯗ ꯆꯪꯂꯛꯀꯅꯤ ꯍꯥꯏꯅꯁꯨ ꯀꯤꯍꯜꯂꯛꯈꯤ ꯍꯥꯏꯅ ꯀꯣꯔꯠꯇ ꯋꯥꯀꯠꯈꯤ꯫ ꯆꯍꯤ ꯅꯧꯔꯤꯕꯤ ꯅꯨꯄꯤ ꯃꯆꯥ ꯑꯁꯤꯅ ꯃꯈꯥ ꯇꯥꯅ ꯍꯥꯏ, ꯃꯍꯥꯛꯄꯨ ꯇꯣꯏꯅ ꯐꯣꯟ ꯇꯧꯗꯨꯅ ꯀꯤꯍꯜꯂꯛꯄꯗꯒꯤ ꯅꯣꯡꯃ ꯅꯨꯃꯤꯗꯥꯡ ꯄꯨꯡ 8 ꯔꯣꯝ ꯇꯥꯕ ꯃꯇꯝꯗ ꯃꯍꯥꯛꯀꯤ ꯃꯅꯥꯎꯅꯨꯄꯤꯒ ꯃꯌꯨꯝꯗꯒꯤ ꯊꯣꯡꯒꯥꯜ ꯊꯣꯛꯂꯛꯄꯗ ꯃꯇꯝꯗ ꯁꯛꯈꯪꯗꯕ ꯅꯨꯄꯥ ꯑꯗꯨ ꯌꯨꯝꯒꯤ ꯊꯣꯡꯒꯥꯟꯗ ꯂꯩꯔꯝꯈꯤ꯫ ꯃꯗꯨꯗꯒꯤ ꯃꯍꯥꯛꯀꯤ ꯃꯅꯥꯎꯅꯨꯄꯤꯕꯨ ꯂꯩꯀꯥꯏꯒꯤ ꯇꯨꯔꯦꯜ ꯃꯄꯥꯟꯗ ꯂꯩꯕ ꯔꯤꯌꯛ ꯀꯧꯕ ꯃꯤꯑꯣꯏ ꯑꯃꯒꯤ ꯗꯨꯀꯥꯟꯗꯒꯤ ꯑꯆꯥꯄꯣꯠ ꯂꯩꯔꯨꯅꯕ ꯊꯥꯗꯣꯛꯈꯤ꯫ ꯇꯥꯟꯖꯥꯗꯨꯒꯤ ꯈꯨꯗꯣꯡꯆꯥꯕ ꯂꯧꯔꯒ ꯁꯛꯈꯪꯗꯕ ꯃꯤꯑꯣꯏꯗꯨꯅ ꯃꯍꯥꯛꯀꯤ ꯃꯈꯨꯗꯥꯡ ꯄꯥꯏꯗꯨꯅ ꯃꯅꯥꯛ ꯅꯛꯄ ꯃꯣꯟꯁꯣꯡ ꯑꯃꯗ ꯆꯤꯡꯁꯤꯟꯗꯨꯅ ꯃꯍꯥꯛꯄꯨ ꯂꯥꯎꯕ ꯉꯝꯗꯅꯕ ꯃꯆꯤꯟ ꯃꯦꯟꯁꯤꯟꯗꯨꯅ ꯃꯐꯝꯗꯨꯗ ꯔꯦꯞ ꯇꯧꯈꯤ꯫ ꯑꯗꯨꯒ ꯊꯧꯗꯣꯛ ꯑꯗꯨ ꯀꯅꯥꯒꯨꯝꯕ ꯑꯃꯠꯇꯗ ꯍꯥꯏꯗꯣꯛꯄ ꯌꯥꯔꯣꯏ, ꯀꯔꯤꯒꯨꯝꯕ ꯍꯥꯏꯗꯣꯛꯂꯕꯗꯤ ꯄꯥꯝꯗꯕ ꯊꯧꯗꯣꯛ ꯀꯌꯥ ꯆꯠꯊꯒꯅꯤ ꯍꯥꯏꯅꯁꯨ ꯀꯤꯍꯟꯈꯤ꯫ ꯊꯧꯗꯣꯛꯇꯨꯒꯤ ꯃꯇꯨꯡꯗꯁꯨ ꯁꯛꯈꯪꯗꯕ ꯅꯨꯄꯥꯗꯨꯅ ꯀꯌꯥꯔꯛ ꯍꯟꯅ ꯐꯣꯟ ꯇꯧꯔꯛꯈꯤ, ꯑꯗꯨꯕꯨ ꯃꯍꯥꯛꯅ ꯐꯣꯟ ꯀꯣꯜꯁꯤꯡ ꯑꯗꯨ ꯑꯃꯠꯇ ꯄꯥꯏꯈꯤꯗꯦ꯫ ꯇꯥꯟꯖꯥꯗꯨꯗ ꯁꯛꯈꯪꯗꯕ ꯃꯤꯑꯣꯏ ꯑꯗꯨꯅ ꯀꯔꯤꯒꯨꯝꯕ ꯐꯣꯟ ꯀꯣꯜ ꯄꯥꯏꯗ꯭ꯔꯕꯗꯤ ꯃꯍꯥꯛꯀꯤ ꯃꯊꯛꯇ ꯄꯥꯝꯗꯕ ꯊꯧꯗꯣꯛ ꯀꯌꯥ ꯊꯣꯛꯍꯜꯂꯛꯀꯅꯤ ꯍꯥꯏꯅ ꯑꯀꯤꯕ ꯄꯤꯗꯨꯅ SMS ꯀꯌꯥ ꯃꯊꯪ ꯃꯊꯪ ꯊꯥꯖꯤꯜꯂꯛꯈꯤ꯫ ꯊꯧꯗꯣꯛꯇꯨ ꯊꯣꯛꯈ꯭ꯔꯕ ꯃꯇꯨꯡ ꯅꯨꯃꯤꯠ 3ꯅꯤ ꯁꯨꯕꯗꯁꯨ ꯁꯛꯈꯪꯗꯕ ꯃꯤꯑꯣꯏ ꯑꯗꯨꯅ ꯑꯃꯨꯛꯀ ꯍꯟꯅ ꯐꯣꯟ ꯇꯧꯔꯛꯇꯨꯅ ꯃꯍꯥꯛꯄꯨ ꯌꯨꯝꯗꯒꯤ ꯃꯄꯥꯟ ꯊꯣꯛꯂꯛꯅꯕ ꯀꯤꯍꯜꯂꯛꯈꯤ꯫ ꯃꯇꯝꯗꯨꯗꯁꯨ ꯃꯍꯥꯛꯅ ꯀꯔꯤ ꯍꯥꯏꯅꯤꯡꯂꯤꯕꯅꯣ ꯈꯟꯅ ꯌꯨꯝꯗꯒꯤ ꯃꯄꯥꯟ ꯊꯣꯛꯂꯛꯄꯗ ꯃꯍꯧꯁꯥꯒꯨꯝꯅ ꯃꯍꯥꯛꯄꯨ ꯍꯥꯏꯔꯤꯕ ꯁꯛꯈꯪꯗꯕꯗꯨꯅ ꯃꯐꯝ ꯑꯗꯨꯗ ꯑꯃꯨꯛ ꯍꯟꯅ ꯔꯦꯞ ꯇꯧꯕꯤꯈꯤ꯫ ꯂꯣꯏꯅꯅ ꯊꯧꯗꯣꯛꯁꯤꯡ ꯑꯁꯤ ꯀꯅꯥꯒꯨꯝꯕ ꯑꯃꯠꯇꯗ ꯈꯪꯍꯟꯕ ꯌꯥꯔꯣꯏ, ꯁꯛꯈꯪꯗꯕ ꯃꯤꯑꯣꯏꯗꯨꯅ ꯃꯍꯥꯛ ꯅꯠꯇꯕ ꯀꯅꯥꯒꯨꯝꯕ ꯃꯤꯑꯣꯏ ꯑꯃꯠꯇꯒ ꯂꯨꯍꯣꯡꯂꯣꯏ ꯍꯥꯏꯅ ꯊꯦꯝꯖꯤꯟꯕꯒꯤ ꯃꯊꯛꯇ ꯃꯍꯥꯛꯄꯨ ꯊꯥꯖꯅꯕ ꯕ꯭ꯂꯦꯛꯃꯦꯜ ꯇꯧꯕꯤꯈꯤ꯫ ꯊꯧꯗꯣꯛꯁꯤꯡ ꯑꯁꯤ ꯊꯣꯛꯈ꯭ꯔꯕ ꯃꯇꯨꯡ ꯅꯣꯡꯃꯁꯨ ꯁꯛꯈꯪꯗꯕ ꯃꯤꯑꯣꯏ ꯑꯁꯤꯅ ꯑꯃꯨꯛ ꯍꯟꯅ ꯐꯣꯟ ꯇꯧꯔꯛꯇꯨꯅ ꯃꯍꯥꯛꯀꯤ ꯊꯥꯒꯤ ꯈꯣꯡꯀꯥꯞ ꯆꯥꯡ ꯅꯥꯏꯅ ꯂꯥꯛꯂꯤꯕ꯭ꯔꯥ ꯅꯠꯇ꯭ꯔꯒꯅ ꯂꯥꯛꯇꯕ꯭ꯔꯥ ꯍꯥꯏꯅ ꯍꯪꯂꯛꯈꯤ꯫ ꯃꯇꯝꯗꯨꯗ ꯃꯍꯥꯛꯅ ꯊꯥꯒꯤ ꯈꯣꯡꯀꯥꯞ ꯂꯦꯞꯈ꯭ꯔꯦ ꯍꯥꯏꯅ ꯈꯪꯍꯜꯂꯨꯕꯗ ꯃꯍꯥꯛꯀꯤꯗꯃꯛ ꯇꯧꯕ ꯌꯥꯕ ꯇꯧꯒꯅꯤ, ꯂꯧꯕ ꯌꯥꯕ ꯊꯧꯗꯥꯡ ꯂꯧꯒꯅꯤ ꯍꯥꯏꯅ ꯊꯥꯖꯍꯟꯈꯤ꯫ ꯃꯗꯨꯒꯤ ꯃꯇꯨꯡ ꯅꯨꯃꯤꯠ ꯀꯌꯥꯅꯤ ꯃꯉꯣꯟꯗ ꯐꯣꯟ ꯇꯧꯔꯛꯈꯤꯗ꯭ꯔꯦ꯫ ꯃꯗꯨꯗꯒꯤ ꯃꯍꯥꯛ ꯃꯁꯥ ꯅꯨꯡꯉꯥꯏꯇꯗꯨꯅ ꯐꯃꯨꯡꯗ ꯅꯥꯔꯒ ꯂꯩꯈꯤ꯫ ꯃꯁꯥꯗ ꯋꯥꯈꯜ ꯅꯨꯡꯉꯥꯏꯇꯕ ꯀꯌꯥ ꯂꯩꯕꯗꯨꯅ ꯃꯔꯝ ꯑꯣꯏꯔꯒ ꯃꯍꯥꯛꯄꯨ ꯏꯃꯨꯡ ꯃꯅꯨꯡꯅ ꯂꯩꯀꯥꯏꯗ ꯂꯩꯕ ꯃꯥꯏꯕ ꯐꯤꯖꯤꯁꯤꯌꯟ ꯀꯧꯗꯨꯅ ꯌꯦꯡꯍꯟꯈꯤ꯫ ꯇꯨꯡꯗ ꯃꯍꯥꯛꯀꯤ ꯃꯕꯨꯛ ꯅꯣꯡꯃ ꯅꯣꯡꯃꯒꯤ ꯀꯪꯕ ꯍꯦꯟꯒꯠꯂꯛꯄꯗꯒꯤ ꯔꯤꯝꯁ ꯍꯣꯁꯄꯤꯇꯥꯜꯗ ꯑꯜꯇ꯭ꯔꯥꯁꯣꯅꯤꯛ ꯄꯤꯛꯆꯔ ꯂꯧꯗꯨꯅ ꯇ꯭ꯔꯤꯠꯃꯦꯟ ꯆꯠꯊꯈꯤ꯫ ꯗꯣꯛꯇꯔꯒꯤ ꯔꯤꯄꯣꯔꯠꯀꯤ ꯃꯇꯨꯡ ꯏꯟꯅ ꯃꯍꯥꯛ ꯃꯤꯔꯣꯜꯂꯦ ꯈꯪꯕꯗꯒꯤ ꯗꯣꯛꯇꯔ ꯇꯥꯟꯅꯕ ꯍꯧꯈꯤ꯫ ꯑꯣꯏꯔꯛꯂꯤꯕ ꯐꯤꯕꯝꯁꯤꯡ ꯑꯗꯨꯗ ꯃꯍꯥꯛꯀꯤ ꯏꯃꯨꯡ ꯃꯅꯨꯡꯅ ꯃꯤꯑꯣꯏ ꯑꯗꯨ ꯀꯅꯥꯅꯣ ꯍꯥꯏꯅ ꯍꯪꯂꯛꯄꯗ ꯃꯍꯥꯛꯅ ꯃꯃꯥꯡꯗ ꯊꯥꯖꯅꯈꯤꯕ ꯂꯐꯨꯄꯥꯠ ꯇꯦꯔꯥꯗꯒꯤ MD ꯔꯤꯕꯥꯁ ꯀꯧꯕ ꯃꯤꯑꯣꯏ ꯑꯃ ꯑꯣꯏꯔꯝꯕ ꯌꯥꯏ ꯍꯥꯏꯅ ꯊꯤꯅꯔꯨꯕꯗ ꯑꯣꯏꯔꯝꯈꯤꯗꯦ꯫ ꯃꯗꯨꯗꯒꯤ ꯃꯍꯥꯛꯀꯤ ꯃꯈꯨꯔꯥꯅ ꯃꯉꯣꯟꯗ ꯐꯣꯟ ꯇꯧꯔꯛꯈꯤꯕ ꯇꯦꯂꯤꯐꯣꯟ ꯅꯝꯕꯔ ꯑꯗꯨ ꯃꯈꯥ ꯇꯥꯅ ꯊꯤꯒꯠꯂꯨꯕ ꯃꯇꯝꯗꯗꯤ ꯁꯛꯈꯪꯗꯕ ꯃꯤꯑꯣꯏ ꯑꯗꯨ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯏꯔꯤꯜꯕꯨꯡ ꯄꯨꯂꯤꯁ ꯁ꯭ꯇꯦꯁꯟꯅ ꯀꯣꯟꯕ ꯀ꯭ꯌꯥꯝꯒꯩ ꯑꯋꯥꯡ ꯂꯩꯀꯥꯏꯗꯒꯤ MD Sabir Ahmad ꯑꯄꯣꯛꯄ MD Nasir ꯀꯧꯕ ꯃꯤꯑꯣꯏ ꯑꯃꯅꯤ ꯍꯥꯏꯕ ꯆꯞ ꯆꯥꯅ ꯈꯪꯕ ꯉꯝꯈꯤ꯫ ꯃꯗꯨꯗꯒꯤ MD ꯅꯁꯤꯔꯒꯤ ꯌꯨꯝꯗ ꯆꯠꯇꯨꯅ ꯑꯣꯏꯔꯛꯂꯤꯕ ꯐꯤꯕꯝ ꯑꯗꯨꯒꯤ ꯃꯇꯥꯡꯗ ꯈꯪꯍꯟꯈꯤ꯫ ꯑꯗꯨꯕꯨ MD Sabir ꯑꯍꯃꯗꯇꯤ ꯗꯦꯜꯂꯤꯗ ꯂꯩ ꯍꯥꯏꯔꯛꯄꯒ ꯂꯣꯏꯅꯅ ꯊꯧꯗꯣꯛ ꯑꯗꯨꯗ ꯃꯈꯣꯏꯒꯤ ꯃꯆꯥ ꯆꯦꯟꯅꯔꯝꯂꯣꯏ, ꯃꯈꯣꯏꯒꯤ ꯃꯆꯥꯅꯨꯄꯥꯅ ꯑꯗꯨꯒꯨꯝꯕ ꯊꯧꯗꯣꯛ ꯑꯗꯨ ꯇꯧꯔꯝꯒꯅꯤ ꯊꯥꯖꯗꯦ, ꯂꯥꯟꯅ ꯆꯥꯔꯖ ꯇꯧꯕ ꯑꯣꯏꯒꯅꯤ ꯍꯥꯏꯔꯛꯄꯗꯒꯤ ꯃꯍꯥꯛꯀꯤ ꯏꯃꯨꯡ ꯃꯅꯨꯡꯒꯤ ꯃꯤꯑꯣꯏꯁꯤꯡ ꯀꯔꯤꯒꯨꯝꯕ ꯑꯃꯠꯇ ꯍꯥꯏꯔꯝꯗꯅ ꯍꯜꯂꯛꯈꯤ꯫ ꯇꯨꯡꯗ ꯃꯍꯥꯛꯀꯤ ꯏꯃꯨꯡ ꯃꯅꯨꯡꯅ ꯊꯧꯕꯥꯜ ꯗꯤꯁꯇ꯭ꯔꯤꯛꯀꯤ ꯋꯨꯃꯦꯟ ꯄꯨꯂꯤꯁ ꯁ꯭ꯇꯦꯁꯟꯒꯤ ꯑꯣꯐꯤꯁꯔ ꯏꯟꯆꯥꯔꯖꯇ ꯑꯏꯕ ꯆꯦꯔꯣꯜ ꯑꯃ ꯄꯤꯗꯨꯅ ꯋꯥꯀꯠꯄꯒ ꯊꯣꯛꯈꯤꯕ ꯊꯧꯗꯣꯛꯁꯤꯡ ꯑꯗꯨ ꯄꯥꯎꯗꯝꯗꯨꯅ ꯃꯔꯥꯜ ꯂꯩꯔꯕ ꯃꯤꯑꯣꯏꯁꯤꯡ ꯑꯗꯨ ꯐꯥꯗꯨꯅ ꯗꯟꯗꯤ ꯄꯤꯅꯕ ꯍꯥꯏꯖꯈꯤ꯫ ꯃꯗꯨꯗꯒꯤ ꯃꯔꯥꯜ ꯂꯩꯔꯕ ꯁꯛꯈꯪꯗꯕ ꯃꯤꯑꯣꯏ ꯑꯗꯨ ꯄꯨꯂꯤꯁ ꯁ꯭ꯇꯦꯁꯟꯗ ꯄꯨꯔꯛꯇꯨꯅ ꯃꯍꯥꯛꯀꯤ ꯃꯊꯛꯇ ꯀ꯭ꯔꯤꯃꯤꯅꯦꯜ ꯀꯦꯁꯀꯤ ꯔꯦꯖꯤꯁꯇꯔ ꯇꯧꯕꯒꯤ ꯃꯍꯨꯠꯇ ꯍꯧꯈꯤꯕ ꯏꯪ 2017ꯀꯤ ꯗꯤꯁꯦꯝꯕꯔ 30ꯗ ꯃꯍꯥꯛꯄꯨ ꯋꯨꯃꯦꯟ ꯄꯨꯂꯤꯁ ꯁ꯭ꯇꯦꯁꯟ ꯑꯁꯤꯒꯤ SI Kiran ꯗꯦꯕꯤ ꯑꯃꯁꯨꯡ SI ꯍꯦꯃꯣꯂꯇꯥ ꯗꯦꯕꯤ ꯑꯅꯤꯅ ꯗꯔꯀꯥꯔ ꯂꯩꯕ ꯄꯨꯝꯅꯃꯛ ꯁꯤꯜ ꯂꯥꯡꯗꯨꯅ ꯂꯣꯀꯦꯜꯒꯤ ꯃꯧꯂꯨꯕꯤ ꯑꯃ ꯀꯧꯗꯨꯅ ꯃꯍꯥꯛꯀꯤ ꯄꯨꯂꯤꯁ ꯁ꯭ꯇꯦꯁꯟ ꯑꯁꯤꯗ ꯅꯤꯀꯥ ꯁꯣꯜꯂꯒ ꯂꯨꯍꯣꯡꯈꯤ꯫ ꯍꯥꯏꯔꯤꯕ ꯊꯧꯑꯣꯡꯁꯤꯡ ꯑꯗꯨ ꯃꯍꯥꯛ ꯑꯃꯁꯨꯡ ꯃꯍꯥꯛꯀꯤ ꯏꯃꯨꯡ ꯃꯅꯨꯡꯒꯤ ꯑꯅꯤꯡꯕ ꯑꯄꯥꯝꯕꯒꯤ ꯃꯥꯌꯣꯛꯇ ꯄꯨꯂꯤꯁ ꯑꯣꯐꯤꯁꯥꯔ ꯑꯅꯤꯗꯨꯅ ꯆꯠꯊꯈꯤ꯫ ꯃꯈꯣꯏ ꯑꯅꯤ ꯅꯤꯀꯥ ꯁꯣꯟꯗꯨꯅ ꯂꯨꯍꯣꯡꯂꯕ ꯃꯇꯨꯡ ꯃꯍꯥꯛꯄꯨ ꯂꯤꯂꯣꯡ ꯌꯥꯎꯅ ꯇꯣꯉꯥꯟ ꯇꯣꯉꯥꯟꯕ ꯃꯐꯝ ꯀꯌꯥꯗ ꯍꯣꯡ ꯍꯣꯡꯗꯨꯅ ꯊꯝꯂꯒ ꯇꯥꯕ ꯅꯨꯡꯉꯥꯏꯇꯕ ꯋꯥꯍꯩ ꯀꯌꯥ ꯁꯤꯖꯤꯟꯅꯗꯨꯅ ꯃꯤꯅꯥꯏꯒꯨꯝ ꯊꯝꯈꯤ꯫ ꯂꯣꯏꯅꯅ ꯃꯍꯥꯛꯄꯨ ꯃꯍꯥꯛꯀꯤ ꯃꯅꯦꯝ ꯃꯀꯨ ꯌꯥꯎꯅ ꯁꯛꯈꯪꯗꯕ ꯃꯤꯑꯣꯏ ꯑꯗꯨꯅ ꯑꯣꯠ ꯅꯩꯕꯒꯤ ꯃꯊꯛꯇ ꯍꯥꯠꯅꯕ ꯐꯥꯎꯕ ꯇꯧꯈꯤ꯫ ꯊꯧꯗꯣꯛꯁꯤꯡ ꯑꯁꯤꯒꯤ ꯃꯇꯨꯡ ꯇꯥꯔꯛꯄꯗ ꯃꯍꯥꯛꯀꯤ ꯃꯆꯥꯅꯨꯄꯥ ꯑꯃ ꯐꯪꯖꯔꯕ ꯃꯇꯨꯡꯗꯁꯨ ꯁꯛꯈꯪꯗꯕ ꯃꯤꯑꯣꯏ ꯑꯗꯨ ꯌꯥꯎꯅ ꯃꯍꯥꯛꯀꯤ ꯑꯄꯣꯛꯄ ꯑꯄꯣꯛꯄꯤꯅ ꯃꯍꯥꯛꯄꯨ ꯑꯣꯠ ꯅꯩꯕꯒꯤ ꯃꯊꯛꯇ ꯃꯍꯥꯛꯀꯤ ꯆꯍꯤ 3 ꯁꯨꯔꯕ ꯃꯆꯥꯅꯨꯄꯥ ꯑꯗꯨ DNA test ꯇꯧꯗꯨꯅ ꯄꯤꯛꯂꯤꯕ ꯑꯉꯥꯡ ꯑꯗꯨ ꯃꯍꯥꯛꯀꯤ ꯃꯆꯥꯔꯥ ꯅꯠꯇ꯭ꯔꯕ꯭ꯔꯥ ꯍꯥꯏꯕꯗꯨ ꯈꯪꯒꯅꯤ ꯍꯥꯏꯅ ꯀꯤꯍꯟꯈꯤ꯫ ꯂꯣꯏꯅꯅ ꯃꯍꯥꯛꯄꯨ ꯀꯌꯥꯔꯛ ꯍꯟꯅ ꯍꯥꯠꯅꯕ ꯍꯣꯠꯅꯔꯛꯄꯗꯒꯤ ꯃꯁꯥꯗ ꯑꯀꯤꯕ ꯀꯌꯥ ꯐꯥꯎꯏ꯫ ꯃꯔꯝ ꯑꯗꯨꯅ ꯃꯔꯥꯜ ꯂꯩꯕ ꯃꯤꯑꯣꯏꯁꯤꯡ ꯑꯁꯤꯒꯤ ꯃꯊꯛꯇ ꯃꯇꯤꯛ ꯆꯥꯕ ꯗꯟꯗꯤ ꯄꯤꯕꯤꯅꯕ ꯀꯣꯔꯠꯇ ꯍꯥꯏꯖꯈꯤ꯫ ꯇꯨꯡꯗ ꯁ꯭ꯄꯦꯁꯤꯑꯦꯜ ꯀꯣꯔꯠ ꯐꯣꯛꯁꯣ ꯊꯧꯕꯥꯜꯒꯤ ꯖꯖ A ꯅꯣꯇꯨꯅꯦꯁꯣꯔꯤ ꯗꯦꯕꯤꯅ ꯆꯍꯤ ꯅꯧꯔꯤꯕꯤ ꯅꯨꯄꯤ ꯃꯆꯥ ꯑꯗꯨꯒꯤ ꯋꯥꯀꯠ ꯇꯥꯔꯕ ꯃꯇꯨꯡ ꯊꯧꯗꯣꯛ ꯑꯗꯨꯒꯤ ꯂꯪꯅꯥ ꯂꯪꯖꯤꯟ ꯊꯤꯒꯠꯅꯕ ꯊꯧꯕꯥꯜ ꯗꯤꯁꯇ꯭ꯔꯤꯛꯀꯤ ꯋꯨꯃꯦꯟ ꯄꯨꯂꯤꯁ ꯁ꯭ꯇꯦꯁꯟꯒꯤ ꯑꯣꯐꯤꯁꯥꯔ ꯏꯟꯆꯥꯔꯖꯇ ꯈꯪꯍꯟꯈꯤ꯫ ꯂꯣꯏꯅꯅ ꯍꯥꯏꯔꯤꯕ ꯊꯧꯗꯣꯛ ꯑꯁꯤ ꯊꯧꯕꯥꯜ ꯗꯤꯁꯇ꯭ꯔꯤꯛꯀꯤ SPꯅ ꯃꯣꯅꯤꯇꯔ ꯇꯧꯒꯗꯕꯅꯤ ꯍꯥꯏꯅ ꯀꯣꯔꯠꯀꯤ ꯆꯦꯔꯣꯜ ꯑꯁꯤꯅꯁꯨ ꯃꯈꯥ ꯇꯥꯅꯁꯨ ꯐꯣꯡꯗꯣꯔꯛꯂꯤ꯫ ꯂꯣꯏꯁꯤꯜꯂꯛꯄ ꯑꯣꯏꯅ ꯃꯌꯥꯝ ꯄꯥꯎ ꯑꯃꯇꯪꯒ ꯁꯤꯌꯔ ꯇꯧꯖꯔꯝꯒꯦ꯫ ꯁꯦꯜ ꯆꯥꯏ ꯍꯥꯏꯗꯨꯅ ꯏꯃꯨꯡ ꯃꯅꯨꯡꯒꯤ ꯏꯖꯠ ꯁꯣꯛꯄ ꯌꯥꯕ ꯋꯥꯐꯝ ꯃꯈꯥ ꯇꯥꯅ ꯍꯥꯏꯔꯒꯗꯤ MLA ꯂꯣꯀꯦꯟꯒꯤ ꯃꯊꯛꯇ ꯗꯦꯐꯦꯃꯦꯁꯟ ꯁꯨꯠ ꯇꯧꯒꯅꯤ꯫ TH ꯆꯥꯎꯕ꯫ ꯎꯠꯂꯧꯗ ꯂꯩꯕ ꯄꯟꯗꯤꯠ ꯗꯤꯟ ꯗꯌꯥꯜ ꯎꯄꯥꯙ꯭ꯌꯥꯌ ꯏꯟꯁꯇꯤꯇ꯭ꯌꯨꯠ ꯑꯣꯐ ꯑꯦꯒ꯭ꯔꯤꯀꯜꯆꯔꯦꯜ ꯁꯥꯏꯟꯁꯀꯤ ꯆꯤꯌꯔꯃꯦꯟ ꯊꯧꯅꯥꯎꯖꯝ ꯆꯥꯎꯕꯅ KVK ꯎꯠꯂꯧ ꯑꯃꯁꯨꯡ ꯄꯟꯗꯤꯠ ꯗꯤꯟ ꯗꯌꯥꯜ ꯎꯄꯥꯙ꯭ꯌꯥꯌ ꯏꯟꯁꯇꯤꯇ꯭ꯌꯨꯠ ꯑꯁꯤꯗꯒꯤ ꯑꯔꯥꯟꯕ ꯊꯧꯑꯣꯡ ꯆꯠꯊꯗꯨꯅ ꯁꯦꯜ ꯆꯥꯔꯦ ꯍꯥꯏꯗꯨꯅ ꯑꯣꯏꯗ ꯄꯥꯗꯕ ꯋꯥꯐꯝ ꯀꯌꯥ ꯍꯥꯏꯗꯨꯅ ꯃꯍꯥꯛ ꯑꯃꯁꯨꯡ ꯃꯍꯥꯛꯀꯤ ꯏꯃꯨꯡ ꯃꯅꯨꯡꯒꯤ ꯏꯖꯠ ꯁꯣꯛꯄ ꯌꯥꯕ ꯋꯥꯐꯝ ꯑꯃꯨꯛ ꯍꯟꯅ ꯅꯝꯕꯣꯜ ꯀꯦꯟꯗ꯭ꯔꯒꯤ MLA ꯅꯃꯩꯔꯥꯛꯄꯝ ꯂꯣꯀꯦꯟꯅ ꯍꯥꯏꯔꯒꯗꯤ ꯑꯥꯏꯟꯒꯤ ꯃꯇꯦꯡ ꯂꯧꯔꯒ ꯃꯍꯥꯛꯀꯤ ꯃꯊꯛꯇ ꯗꯤꯐꯦꯃꯦꯁꯟ ꯁꯨꯠ ꯇꯧꯒꯅꯤ ꯍꯥꯏꯅ ꯄꯟꯗꯤꯠ ꯗꯤꯟ ꯗꯌꯥꯜ ꯎꯄꯥꯙ꯭ꯌꯥꯌ ꯏꯟꯁꯇꯤꯇ꯭ꯌꯨꯠ ꯑꯣꯐ ꯑꯦꯒ꯭ꯔꯤꯀꯜꯆꯔꯦꯜ ꯁꯥꯏꯟꯁꯀꯤ ꯆꯤꯌꯔꯃꯦꯟꯁꯨ ꯑꯣꯏꯔꯤꯕ ꯍꯥꯟꯅꯒꯤ ꯌꯨꯅꯤꯌꯟ ꯃꯤꯅꯤꯁꯇꯔ ꯊꯧꯅꯥꯎꯖꯝ ꯆꯥꯎꯕꯅ ꯐꯣꯡꯗꯣꯔꯛꯂꯤ꯫ ꯉꯁꯤ ꯎꯠꯂꯧꯗ ꯂꯩꯕ ꯄꯟꯗꯤꯠ ꯗꯤꯟ ꯗꯌꯥꯜ ꯎꯄꯥꯙ꯭ꯌꯥꯌ ꯏꯟꯁꯇꯤꯇ꯭ꯌꯨꯠꯇ ꯄꯥꯡꯊꯣꯛꯈꯤꯕ ꯄꯥꯎꯃꯤꯁꯤꯡꯒ ꯎꯅꯕꯗ ꯏꯟꯁꯇꯤꯇ꯭ꯌꯨꯠ ꯑꯁꯤꯒꯤ ꯆꯤꯌꯔꯃꯦꯟꯁꯨ ꯑꯣꯏꯔꯤꯕ ꯍꯥꯟꯅꯒꯤ ꯌꯨꯅꯤꯌꯟ ꯃꯤꯅꯤꯁꯇꯔ ꯊꯧꯅꯥꯎꯖꯝ ꯆꯥꯎꯕꯅ ꯍꯥꯏ, KVK ꯀꯔꯤꯅꯣ, ꯄꯟꯗꯤꯠ ꯗꯤꯟ ꯗꯌꯥꯜ ꯎꯄꯥꯙ꯭ꯌꯥꯌ ꯏꯟꯁꯇꯤꯇ꯭ꯌꯨꯠ ꯑꯣꯐ ꯑꯦꯒ꯭ꯔꯤꯀꯜꯆꯔꯦꯜ ꯁꯥꯏꯟꯁ ꯀꯔꯤꯅꯣ ꯈꯪꯗꯅ ꯀꯣꯡꯒ꯭ꯔꯦꯁ MLA ꯂꯣꯀꯦꯟꯅ ꯃꯤꯈꯜ ꯀꯌꯥ ꯅꯛꯁꯤꯜꯂꯛꯄꯗ ꯚꯣꯠ ꯍꯦꯟꯅ ꯐꯪꯅꯕꯅꯤ ꯍꯥꯏꯗꯨꯅ ꯔꯥꯖꯅꯤꯇꯤꯒꯤ ꯈꯨꯗꯣꯡꯆꯥꯕ ꯂꯧꯅꯕ ꯍꯣꯠꯅꯔꯤꯕꯁꯤ ꯂꯥꯏꯕꯛ ꯊꯤꯕꯅꯤ꯫ KVK ꯑꯃꯁꯨꯡ ꯄꯟꯗꯤꯠ ꯗꯤꯟ ꯗꯌꯥꯜ ꯎꯄꯥꯙ꯭ꯌꯥꯌ ꯏꯟꯁꯇꯤꯇ꯭ꯌꯨꯠ ꯑꯁꯤ ꯄꯣꯂꯤꯇꯤꯀꯦꯜ ꯄꯥꯔꯇꯤ ꯑꯃꯠꯇꯒꯁꯨ ꯃꯔꯤ ꯂꯩꯅꯗꯦ꯫ CRF ꯐꯟ, PMGSY ꯀꯔꯤꯅꯣ ꯈꯪꯗꯅ ꯅꯝꯕꯣꯜ ꯀꯦꯟꯗ꯭ꯔꯒꯤ ꯅꯝꯕꯣꯜ MLA ꯂꯣꯀꯦꯟꯅ ꯑꯣꯏꯗ ꯄꯥꯗꯕ ꯀꯌꯥ ꯉꯥꯡꯁꯛꯂꯤ꯫ ꯊꯧꯅꯥꯎꯖꯝ ꯆꯥꯎꯕꯒꯤ ꯃꯇꯝꯗ ꯀꯔꯤꯁꯨ ꯆꯥꯎꯈꯠ ꯊꯧꯔꯥꯡꯒꯤ ꯊꯕꯛ ꯄꯥꯏꯈꯠꯂꯝꯈꯤꯗꯦ ꯍꯥꯏꯕꯒ ꯂꯣꯏꯅꯅ ꯃꯍꯥꯛꯀꯤ ꯏꯃꯨꯡ ꯃꯅꯨꯡꯒꯤ ꯃꯤꯑꯣꯏ ꯀꯌꯥ ꯄꯟꯗꯨꯅ ꯅꯝꯕꯣꯜ ꯀꯦꯟꯗ꯭ꯔꯒꯤ ꯀꯣꯡꯒ꯭ꯔꯦꯁ MLA ꯂꯣꯀꯦꯟꯅ ꯏꯇꯠ ꯇꯠꯇꯅ ꯑꯣꯏꯗ ꯄꯥꯗꯕ ꯀꯌꯥ ꯍꯥꯏꯖꯤꯟꯗꯨꯅ ꯃꯤꯌꯥꯝꯗꯒꯤ ꯚꯣꯠ ꯐꯪꯅꯕꯅꯤ ꯍꯥꯏꯔꯤꯕ ꯑꯁꯤ ꯈꯨꯗꯛꯇ ꯂꯦꯞꯄꯤꯌꯨ꯫ ꯉꯁꯤ ꯐꯥꯎꯕꯗ ꯆꯥꯎꯕꯅ MLA ꯂꯣꯀꯦꯟꯒꯤ ꯑꯄꯣꯛꯄ ꯂꯩꯈꯤꯗ꯭ꯔꯕ ꯀꯃꯦꯁꯣꯔꯒꯤ ꯃꯤꯡ ꯄꯟꯗꯨꯅ ꯉꯥꯡꯁꯛꯈꯤꯕ ꯂꯩꯇꯦ꯫ ꯀꯔꯤꯒꯨꯝꯕ ꯃꯈꯥ ꯇꯥꯅ ꯑꯩꯍꯥꯛꯀꯤ ꯏꯃꯨꯡ ꯃꯅꯨꯡꯒꯤ ꯏꯖꯠ ꯁꯣꯛꯄ ꯌꯥꯕ KVK, Pandit Deen Dayal Upadhyaya institute of agricultural ꯁꯥꯏꯟꯁꯇ ꯊꯧꯅꯥꯎꯖꯝ ꯆꯥꯎꯕꯅ ꯁꯦꯜ ꯆꯥꯔꯦ ꯍꯥꯏꯅ ꯑꯣꯏꯗ ꯄꯥꯗꯕ ꯋꯥꯐꯝ ꯍꯥꯏꯔꯛꯂꯒꯗꯤ ꯀꯣꯔꯠꯇ ꯂꯣꯀꯦꯟꯒꯤ ꯃꯊꯛꯇ ꯗꯤꯐꯦꯃꯦꯁꯟ ꯁꯨꯠ ꯇꯧꯒꯅꯤ꯫ ꯆꯥꯎꯕꯅ ꯃꯈꯥ ꯇꯥꯅ ꯍꯥꯏ, ꯅꯝꯕꯣꯜ ꯀꯦꯟꯗ꯭ꯔꯗ BJPꯒꯤ ꯇꯤꯀꯦꯠꯇ ꯃꯤꯔꯦꯞ ꯑꯣꯏꯅꯕ ꯍꯣꯠꯅꯔꯤꯕ ꯃꯍꯥꯛꯀꯤ ꯃꯆꯥꯅꯨꯄꯥ ꯔꯤꯇꯥꯌꯔ IPS officer ꯊꯧꯅꯥꯎꯖꯝ ꯕꯁꯟꯇꯒꯤ ꯃꯤꯡ ꯄꯟꯗꯨꯅ ꯂꯣꯀꯦꯟꯅ ꯕꯁꯟꯇꯗꯤ ꯔꯥꯖꯅꯤꯇꯤ ꯍꯩꯇꯕꯅꯤ, ꯀꯔꯤꯁꯨ ꯈꯪꯕ ꯅꯠꯇꯦ ꯍꯥꯏꯔꯤꯕꯗꯨ ꯉꯛꯇꯕ ꯉꯝꯗꯦ꯫ ꯆꯍꯤ 51ꯒꯤ ꯑꯦꯛꯇꯤꯚ ꯔꯥꯖꯅꯤꯇꯤ ꯇꯧꯔꯛꯂꯕ ꯅꯝꯕꯣꯜ ꯀꯦꯟꯗ꯭ꯔꯗ ꯇꯥꯝ ꯀꯌꯥꯔꯛꯇ ꯃꯥꯏ ꯄꯥꯛꯇꯨꯅ ꯗꯤꯄꯨꯇꯤ ꯆꯤꯐ ꯃꯤꯅꯤꯁꯇꯔ ꯑꯃꯁꯨꯡ MP ꯑꯣꯏꯅ ꯇꯥꯝ ꯑꯍꯨꯝꯔꯛ ꯃꯥꯏ ꯄꯥꯛꯇꯨꯅ ꯌꯨꯅꯤꯌꯟ ꯃꯤꯅꯤꯁꯇꯔ ꯑꯣꯏꯔꯝꯂꯕ, ꯑꯩꯍꯥꯛꯀꯤ PRO ꯑꯃꯁꯨꯡ PSO ꯑꯣꯏꯔꯝꯂꯕ, ꯃꯅꯨꯡ ꯃꯄꯥꯟ ꯂꯣꯏꯅꯃꯛ ꯈꯪꯂꯕ ꯃꯍꯥꯛꯀꯤ ꯃꯆꯥꯅꯨꯄꯥ ꯕꯁꯟꯇꯅꯤ꯫ ꯄꯣꯂꯤꯇꯤꯀꯦꯜ ꯐꯦꯃꯤꯂꯤ ꯑꯃꯗ ꯄꯣꯛꯂꯛꯄ ꯑꯃꯁꯨꯡ ꯆꯥꯎꯔꯛꯂꯕ ꯃꯍꯥꯛꯀꯤ ꯃꯆꯥꯅꯨꯄꯥꯅꯤ ꯍꯥꯏꯕ ꯂꯣꯀꯦꯟꯅ ꯈꯛ ꯀꯥꯎꯗꯕ ꯐꯒꯅꯤ꯫ IPSꯀꯤ ꯃꯇꯝ ꯆꯍꯤ 7 ꯋꯥꯠꯂꯤꯉꯩꯗꯒꯤ ꯚꯣꯂꯨꯟꯇꯔꯤ ꯔꯤꯇꯥꯌꯔꯃꯦꯟꯠ ꯂꯧꯈꯤꯕꯅꯤ꯫ ꯂꯣꯛ ꯁꯚꯥ ꯃꯤꯈꯜꯗ MPꯒꯤ ꯃꯤꯔꯦꯞ ꯑꯣꯏꯒꯅꯤ ꯍꯥꯏꯅ ꯇꯤꯀꯦꯠ ꯐꯥꯎꯕ ꯇꯥꯟꯅꯔꯝꯂꯤꯕꯅꯤ꯫ ꯍꯧꯖꯤꯛ ꯏꯟꯐꯣꯔꯃꯦꯁꯟ ꯇꯦꯛꯅꯣꯂꯣꯖꯤꯒꯤ ꯃꯇꯝ ꯑꯁꯤꯗ ꯆꯥꯎꯕ ꯑꯃꯁꯨꯡ ꯂꯣꯀꯦꯟꯒꯨꯝꯕꯅ ꯆꯥꯟꯅꯗ꯭ꯔꯦ꯫ ꯅꯝꯕꯣꯜ ꯀꯦꯟꯗ꯭ꯔꯒꯤ ꯏꯖꯠ ꯁꯣꯛꯄ ꯌꯥꯕ ꯊꯕꯛ ꯂꯣꯀꯦꯟꯅ ꯇꯧꯕꯤꯔꯒꯅꯨ ꯍꯥꯏꯅ ꯊꯧꯅꯥꯎꯖꯝ ꯆꯥꯎꯕꯅ ꯐꯣꯡꯗꯣꯛꯈꯤ꯫ ꯃꯍꯥꯛꯅ MP ꯑꯣꯏꯔꯤꯉꯩ ꯃꯇꯝꯗ ꯄꯥꯔꯂꯤꯌꯥꯃꯦꯟꯠꯇ ꯃꯅꯤꯄꯨꯔꯒꯤ ꯂꯣꯜꯒꯤ ꯏꯟꯇꯔꯄ꯭ꯔꯦꯇꯔ ꯍꯥꯞꯂꯝꯈꯤ꯫ KVK ꯀꯌꯥ ꯄꯨꯔꯛꯂꯝꯈꯤ꯫ ꯕꯤꯁꯅꯨꯄꯨꯔ ꯑꯃꯁꯨꯡ ꯊꯧꯕꯥꯜꯗ ICDP ꯄꯨꯔꯛꯂꯝꯈꯤ꯫ ꯌꯨꯊ ꯑꯦꯐꯤꯌꯔꯁ ꯑꯦꯟ ꯁ꯭ꯄꯣꯔꯠꯀꯤ ꯁ꯭ꯇꯦꯠ ꯃꯤꯅꯤꯁꯇꯔ ꯑꯣꯏꯔꯤꯉꯩ ꯃꯇꯝꯗ ꯊꯧꯕꯥꯜ, ꯕꯤꯁꯅꯨꯄꯨꯔ ꯑꯃꯁꯨꯡ ꯆꯨꯔꯆꯥꯟꯄꯨꯔꯗ ꯁ꯭ꯄꯣꯔꯠꯀꯤ ꯂꯨꯄꯥ ꯀ꯭ꯔꯣꯔ 5 5 ꯆꯪꯅ ꯁꯒꯥꯛꯀꯤ ꯁꯦꯟꯇꯔ ꯑꯍꯨꯝ ꯄꯨꯔꯛꯂꯝꯈꯤ꯫ ꯃꯁꯤꯒꯤ ꯃꯇꯦꯡꯅ ꯍꯧꯖꯤꯛ ꯃꯅꯤꯄꯨꯔꯗꯒꯤ ꯑꯐꯕ ꯁꯥꯟꯅꯔꯣꯏ ꯀꯌꯥ ꯄꯨꯊꯣꯛꯄ ꯉꯝꯈꯤꯕꯅꯤ꯫ ꯃꯅꯤꯄꯨꯔꯗ ꯅꯦꯁꯅꯦꯜ ꯒꯦꯝꯁ ꯄꯨꯔꯛꯇꯨꯅ ꯈꯨꯃꯟ ꯂꯝꯄꯥꯛ ꯁ꯭ꯄꯣꯔꯠ ꯀꯝꯄ꯭ꯂꯦꯛꯁ ꯁꯦꯝꯒꯠꯂꯝꯈꯤꯕꯅꯤ꯫ ꯍꯧꯖꯤꯛ ꯂꯩꯔꯤꯕ ꯅꯤꯂꯀꯨꯊꯤꯒꯤ ꯐꯨꯗ ꯄꯥꯔꯛ ꯄꯨꯔꯛꯂꯝꯈꯤ꯫ ꯃꯅꯤꯄꯨꯔ ꯈꯛꯇ ꯅꯠꯇꯅ ꯅꯣꯔꯊ ꯏꯁ꯭ꯠꯀꯤ ꯃꯐꯝ ꯀꯌꯥꯗ ꯇꯣꯉꯥꯟ ꯇꯣꯉꯥꯟꯕ ꯄ꯭ꯔꯣꯖꯦꯛ ꯀꯌꯥ ꯄꯥꯏꯈꯠꯂꯝꯈꯤ꯫ ꯇꯥꯛꯌꯦꯜ ꯄꯥꯠꯇ ꯁꯥꯏꯟꯁ ꯁꯦꯟꯇꯔ ꯄꯨꯔꯛꯂꯝꯕ ꯄꯨꯝꯅꯃꯛ ꯊꯧꯅꯥꯎꯖꯝ ꯆꯥꯎꯕꯒꯤ ꯃꯇꯝꯗꯅꯤ꯫ ꯒꯨꯋꯥꯍꯥꯇꯤꯗ ꯁꯥꯏꯟꯁ ꯁꯦꯟꯇꯔ ꯑꯃꯗꯤ ꯊꯝꯒꯅꯤ ꯍꯥꯏꯕꯗꯒꯤ ꯃꯍꯥꯛꯅ ꯅꯝꯐꯨꯗ ꯃꯅꯤꯄꯨꯔꯗ ꯄꯨꯔꯛꯂꯝꯕꯅꯤ ꯍꯥꯏꯕ MLA ꯂꯣꯀꯦꯟꯅ ꯀꯥꯎꯗꯕ ꯐꯒꯅꯤ꯫ ꯅꯝꯕꯣꯜ ꯀꯦꯟꯗ꯭ꯔꯒꯤ ꯃꯅꯨꯡꯗ ꯂꯝꯕꯤ ꯊꯣꯡ ꯀꯌꯥ ꯁꯦꯝꯒꯠꯂꯝꯈꯤ꯫ IBRꯗꯒꯤ ODRꯗ ꯑꯣꯟꯈꯠꯇꯨꯅ ꯂꯝꯕꯤ ꯀꯌꯥ ꯄꯥꯛꯊꯣꯛꯇꯨꯅ ꯁꯦꯝꯒꯠꯂꯝꯈꯤ꯫ ꯁꯗꯔ ꯍꯤꯜꯁꯀꯤ ꯃꯈꯥꯗ ꯂꯩꯔꯝꯕ ꯃꯣꯜ ꯍꯤꯜꯁ ꯀꯌꯥꯗ ꯇꯝꯄꯥꯛꯀꯤ ꯃꯤꯑꯣꯏꯁꯤꯡꯅ ꯄꯇꯥ ꯇꯥꯍꯜꯂꯝꯈꯤ꯫ CRFꯀꯤ ꯐꯟ ꯃꯈꯥꯗ ꯍꯧꯈꯤꯕ ꯆꯍꯤ ꯏꯪ 2017ꯗ ꯎꯂꯧ ꯂꯝꯕꯤ ꯑꯁꯤ ꯁꯦꯟꯇꯔꯗꯒꯤ ꯃꯍꯥꯛ ꯃꯁꯥꯃꯛꯅ ꯆꯠꯇꯨꯅ ꯃꯤꯅꯤꯁꯇ꯭ꯔꯤꯗ ꯍꯥꯏꯗꯨꯅ ꯂꯨꯄꯥ ꯀ꯭ꯔꯣꯔ 20 ꯂꯧꯊꯗꯨꯅ ꯗꯕꯜ ꯂꯦꯟꯗ ꯁꯦꯝꯒꯠꯈꯤꯕꯅꯤ꯫ ꯂꯝꯕꯤ ꯑꯁꯤ ꯁꯦꯝꯕꯗ ꯁꯦꯜ ꯆꯥꯏ ꯍꯥꯏꯅ ꯂꯣꯀꯦꯟꯅ ꯆꯥꯔꯖ ꯇꯧꯔꯤꯕꯁꯤ ꯑꯔꯥꯟꯕ ꯋꯥꯐꯝꯅꯤ ꯍꯥꯏꯅꯁꯨ ꯄꯥꯎ ꯑꯁꯤꯗ ꯃꯈꯥ ꯇꯥꯅꯁꯨ ꯐꯣꯡꯗꯣꯔꯛꯂꯤ꯫